ꯃꯌꯥꯝ, ꯒꯨꯗ ꯃꯣꯔꯅꯤꯡ꯫ ꯃꯌꯥꯝ ꯀꯃꯥꯏꯅ ꯇꯧꯅꯔꯤ? ꯃꯌꯥꯝ ꯑꯩꯈꯣꯏꯁꯨ ꯅꯨꯡꯉꯥꯏꯔꯤ꯫ ꯉꯁꯤ ꯁꯦꯇꯔꯗꯦꯅꯤ꯫ ꯅꯣꯔꯃꯦꯂꯤ ꯁꯦꯇꯔꯗꯦꯁꯦ ꯈꯤꯇꯪ ꯊꯦꯡꯇꯛꯅ ꯍꯧꯒꯠꯂꯦꯕꯀꯣ, ꯕꯠ ꯉꯁꯤꯗꯤ ꯌꯥꯝ ꯁꯥꯊꯤꯅ ꯉꯟꯅ ꯍꯧꯒꯠꯂꯦ꯫ ꯑꯩ ꯏꯆꯥꯅꯨꯄꯥꯒꯤ ꯊꯕꯛ ꯑꯃ ꯂꯩꯕꯀꯣ, ꯑꯗꯨꯅ ꯑꯥꯗ ꯄꯨꯡ 7:30ꯐꯥꯎꯗ ꯌꯧꯕ ꯇꯥꯕ꯫ ꯑꯗꯨꯅ ꯈꯔ ꯉꯟꯅ ꯍꯧꯒꯠꯂꯦ꯫ ꯃꯄꯥꯟꯁꯨ ꯌꯥꯝ ꯁꯥꯊꯤꯅꯗꯤ ꯉꯥꯟꯗ꯭ꯔꯤꯀꯣ꯫ ꯑꯗꯨꯅꯤ ꯃꯌꯥꯝ ꯑꯗꯨꯝ ꯎꯠꯂꯛꯀꯦ, ꯃꯌꯥꯝꯗꯁꯨ ꯃꯈꯥ ꯇꯥꯅ ꯑꯗꯨꯝ ꯌꯦꯡꯕꯤꯌꯨꯀꯣ꯫ ꯃꯌꯥꯝ ꯑꯩꯈꯣꯏ ꯂꯝꯕꯤꯗ ꯊꯣꯛꯂꯛꯑꯦꯀꯣ꯫ ꯆꯠꯂꯤ ꯁꯤꯁꯦ ꯀꯩ ꯍꯥꯏ, ꯄꯨꯡꯈꯥꯏꯃꯨꯛꯀꯤ ꯂꯝꯕꯤꯅꯦꯕꯀꯣ꯫ ꯑꯗꯨꯒ ꯍꯣꯔꯦꯟ ꯌꯧꯔꯒꯁꯨ ꯑꯗꯨꯝ ꯎꯠꯂꯛꯀꯦ, ꯎꯠꯂꯛꯄ ꯌꯥꯔꯗꯤ ꯑꯀꯝ ꯑꯗꯨꯝ ꯐꯪꯅꯁꯤꯀꯣ ꯃꯌꯥꯝ꯫ ꯃꯌꯥꯝ ꯑꯩꯈꯣꯏ ꯃꯐꯝꯗ ꯌꯧꯔꯦꯀꯣ꯫ ꯑꯗꯣ ꯑꯗꯨꯝ ꯎꯠꯂꯛꯀꯦ ꯃꯌꯥꯝꯗꯁꯨ꯫ ꯑꯩ ꯅꯨꯄꯥꯒ ꯑꯩ ꯑꯉꯥꯡꯒꯗꯤ ꯆꯠꯂꯤ ꯃꯃꯥꯡꯗ, ꯑꯩ ꯃꯃꯥꯡꯗ꯫ ꯑꯗꯣ ꯑꯩ ꯑꯉꯥꯡꯗꯤ ꯚꯤꯗꯤꯑꯣꯗ ꯌꯥꯎ ꯍꯥꯏ ꯌꯥꯗꯕꯅꯤꯅ ꯑꯗꯨꯝ ꯌꯥꯎꯍꯜꯂꯔꯣꯏꯒꯦ꯫ ꯑꯗꯨꯝ ꯎꯠꯂꯛꯀꯦ ꯃꯈꯥ ꯇꯥꯕꯁꯨ꯫ ꯃꯌꯥꯝ ꯑꯩꯈꯣꯏ ꯃꯅꯨꯡ ꯆꯪꯉꯛꯑꯦꯀꯣ꯫ ꯃꯅꯨꯡꯁꯤꯗ ꯁꯥꯇ꯭ꯔ ꯃꯌꯥꯝ ꯂꯩꯀꯣ꯫ ꯑꯗꯣ ꯑꯗꯨꯝ ꯎꯠꯂꯛꯀꯦ꯫ ꯍꯧꯖꯤꯛ ꯃꯣꯏꯒꯤ ꯀꯝꯄꯤꯇꯤꯁꯟ ꯍꯧꯗ꯭ꯔꯤꯕꯀꯣ꯫ ꯑꯗꯣ ꯉꯥꯏꯍꯥꯛ ꯋꯥꯠꯂꯤ꯫ ꯑꯗꯨꯅ ꯁꯥꯇ꯭ꯔ ꯃꯌꯥꯝ ꯐꯝꯃꯒ ꯂꯩꯅꯔꯤ꯫ ꯁꯥꯇ꯭ꯔ ꯂꯥꯛꯀꯗꯕꯁꯨ ꯃꯌꯥꯝ ꯋꯥꯠꯂꯤꯀꯣ꯫ ꯎꯠꯂꯛꯀꯦ꯫ ꯃꯌꯥꯝ ꯁꯥꯇ꯭ꯔꯁꯤꯡꯁꯨ ꯃꯅꯨꯡ ꯆꯪꯈ꯭ꯔꯦꯀꯣ꯫ ꯍꯧꯖꯤꯛ ꯑꯁꯤ ꯑꯩꯈꯣꯏ ꯀꯦꯐꯦꯇꯦꯔꯤꯌꯥꯗ ꯉꯥꯏꯔꯤꯅꯤꯀꯣ꯫ ꯑꯣꯖꯥꯁꯤꯡꯁꯨ ꯂꯩ, ꯃꯥꯏ ꯃꯥꯏ ꯁ꯭ꯀꯨꯜꯗꯒꯤ ꯂꯥꯛꯄ ꯑꯣꯖꯥ ꯃꯌꯥꯝꯗꯣ꯫ ꯑꯗꯨꯅꯦ, ꯑꯗꯨꯗꯩꯗꯤ ꯄꯦꯔꯦꯟꯁꯁꯤꯡꯁꯨ ꯂꯩꯀꯣ꯫ ꯑꯩꯈꯣꯏ ꯍꯧꯖꯤꯛ ꯉꯥꯏꯗꯣꯏꯁꯦ ꯄꯨꯡ 4ꯃꯨꯛ ꯉꯥꯏꯗꯣꯏꯅꯤ꯫ ꯑꯗꯨꯅꯤ ꯉꯁꯥꯏꯗꯒꯤ ꯑꯗꯨꯝ ꯐꯝꯃꯒ ꯒꯦꯝ ꯁꯥꯟꯅꯔꯝꯃꯤꯅꯤ꯫ ꯒꯦꯝꯁꯨ ꯑꯗꯨꯝ ꯁꯥꯟꯅꯔꯛꯇꯅ ꯕꯣꯔ ꯑꯣꯏꯁꯜꯂꯛꯑꯦꯀꯣ꯫ ꯑꯗꯣ ꯁꯅꯥꯒꯤ ꯃꯣꯏ ꯄꯄꯥꯗꯤ ꯃꯄꯥꯟꯗ ꯋꯥꯛ ꯑꯣꯏꯅ ꯇꯧꯕ ꯆꯠꯈ꯭ꯔꯦ꯫ ꯃꯄꯥꯟꯕꯨꯗꯤ ꯈꯔ ꯏꯪꯉꯤ, ꯑꯗꯨꯑꯣꯏꯁꯨ ꯃꯥ ꯋꯥꯛ ꯇꯧꯔꯨꯅꯤ ꯍꯥꯏꯅ ꯑꯗꯨꯝ ꯐꯝꯅ ꯂꯩꯕꯗꯣ ꯋꯥꯁꯜꯂꯛꯑꯦꯅ꯫ ꯑꯩꯗꯤ ꯋꯥꯛ ꯇꯧꯕ ꯆꯠꯄ ꯇꯟꯗꯅ ꯑꯗꯨꯝ ꯐꯝꯅ ꯉꯥꯏꯅ ꯂꯩꯔꯤ꯫ ꯉꯥꯏꯍꯥꯛꯁꯨ ꯑꯃꯨꯛ ꯒꯦꯝ ꯁꯥꯟꯅꯅꯤ꯫ ꯌꯥꯝꯅꯁꯨ ꯀꯟꯅ ꯋꯥꯔꯤ ꯁꯥꯟꯅꯕ, ꯋꯥ ꯉꯥꯡꯅꯕ ꯌꯥꯗꯕ, ꯌꯨꯝꯗ ꯐꯣꯟ ꯇꯧꯔꯒ ꯉꯥꯡꯅꯒꯗꯕꯗꯨꯁꯨ ꯃꯤ ꯃꯌꯥꯝ ꯂꯩꯕꯅꯤꯅ ꯅꯨꯡꯉꯥꯏꯇꯕꯗꯣꯀꯣ, ꯚꯤꯗꯤꯑꯣ ꯀꯣꯜ ꯇꯧꯔꯒ ꯂꯥꯡꯅ ꯉꯥꯡꯅꯕꯗꯣ꯫ ꯑꯗꯨꯅ ꯐꯣꯟ ꯇꯧꯗ꯭ꯔꯦ꯫ ꯑꯗꯨꯅꯤ ꯑꯗꯨꯝ ꯐꯝꯃꯒ ꯂꯩꯔꯤ ꯃꯌꯥꯝ꯫ ꯑꯗꯨꯝ ꯎꯠꯂꯛꯀꯦ ꯃꯌꯥꯝꯗꯁꯨ ꯃꯈꯥ ꯇꯥꯅ꯫ ꯃꯌꯥꯝ ꯑꯩꯈꯣꯏ ꯀꯩ ꯍꯥꯏ, ꯁ꯭ꯀꯨꯜꯗꯒꯤ ꯊꯣꯛꯂꯛꯑꯦꯀꯣ꯫ ꯍꯧꯖꯤꯛ ꯌꯨꯝ ꯆꯠꯂꯒ ꯂꯟꯆ ꯊꯣꯡꯉꯒ ꯆꯥꯕꯗꯨꯗꯤ ꯊꯦꯡꯉꯅꯤ, ꯄꯨꯡ 1:30 ꯑꯗꯥꯏꯅ ꯇꯥꯔꯦꯀꯣ꯫ ꯑꯗꯨꯅ ꯑꯗꯨꯝ ꯁꯤꯒꯩꯁꯤꯒ ꯏꯟꯗꯤꯌꯟ ꯔꯦꯁꯇꯨꯔꯦꯟ ꯑꯃꯗ ꯆꯪꯉꯒ ꯆꯥꯔꯒ ꯆꯠꯂꯅꯤꯀꯣ꯫ ꯑꯗꯨꯝ ꯃꯈꯥ ꯇꯥꯅ ꯌꯦꯡꯃꯤꯟꯅꯁꯤꯀꯣ ꯃꯌꯥꯝ꯫ ꯃꯌꯥꯝ, ꯑꯩꯈꯣꯏ ꯔꯦꯁꯇꯨꯔꯦꯟꯗ ꯌꯧꯔꯦꯀꯣ꯫ ꯃꯅꯨꯡꯗꯁꯨ ꯑꯗꯨꯝ ꯎꯠꯂꯛꯀꯦ꯫ ꯁꯤ ꯂꯩꯔꯦꯀꯣ ꯔꯦꯁꯇꯨꯔꯦꯟꯗ, ꯕꯥꯋꯔꯆꯤ ꯏꯟꯗꯤꯌꯟ ꯀꯨꯏꯖꯤꯟ ꯍꯥꯏꯅ꯫ ꯃꯌꯥꯝ ꯄꯣꯠ ꯑꯣꯔꯗꯔ ꯇꯧꯒꯦ ꯇꯧꯔꯤ꯫ ꯁꯝꯁꯦ ꯂꯣꯏꯔꯦ, ꯄꯣꯛ ꯉꯥꯛꯇ ꯉꯥꯏꯔꯦ꯫ ꯑꯗꯨꯝ ꯎꯔꯦ, ꯄꯣꯛ ꯉꯥꯛꯇ꯫ ꯆꯍꯤꯁꯦ ꯂꯣꯠꯄ ꯌꯥꯠꯂꯛꯇ꯭ꯔꯦ꯫ ꯄꯣꯛꯀꯤ ꯄꯣꯛ, ꯄꯣꯛꯀꯤ ꯄꯣꯛ ꯉꯥꯛꯇꯅꯤ꯫ ꯑꯣ꯫ ꯃꯌꯥꯝ ꯑꯗꯨꯝ ꯎꯠꯂꯛꯀꯦꯀꯣ꯫ ꯃꯌꯥꯝ, ꯃꯦꯅꯨꯁꯦ ꯁꯤꯁꯦ ꯁ꯭ꯀꯦꯟ ꯇꯧꯔꯒ ꯃꯦꯅꯨ ꯊꯣꯛꯂꯛꯀꯅꯤꯀꯣ꯫ ꯊꯑꯣꯏꯅ ꯃꯣꯏ ꯃꯦꯅꯨ ꯄꯦꯄꯔ ꯄꯤꯗ꯭ꯔꯦ, ꯁꯤ ꯁ꯭ꯀꯦꯟ ꯇꯧꯔꯒ ꯑꯗꯨꯝ ꯃꯦꯅꯨ ꯊꯣꯛꯂꯛꯏꯀꯣ꯫ ꯃꯌꯥꯝ, ꯄꯣꯠꯁꯦ ꯁꯤ ꯂꯥꯛꯑꯦꯀꯣ꯫ ꯁꯨꯃꯥꯏꯅ ꯂꯥꯛꯏ꯫ Please take your food. ꯃꯌꯥꯝ, ꯆꯣꯂꯦ ꯆꯥ ꯂꯣꯏꯅ ꯍꯧꯖꯤꯛ ꯃꯇꯟ ꯃꯨꯛ ꯆꯥꯔꯤꯀꯣ꯫ ꯁꯤꯁꯦ ꯑꯩꯒ ꯏꯆꯥ ꯅꯨꯄꯥꯒꯇꯅꯤ, ꯑꯩ ꯅꯨꯄꯥꯗꯤ ꯆꯥꯗꯦꯀꯣ꯫ ꯂꯧꯔꯣ꯫ Please take your food. ꯑꯩ ꯏꯆꯥ ꯅꯨꯄꯥꯒꯤ ꯍꯛꯀꯥꯝ꯫ ꯁꯅꯥꯅ ꯁꯥꯎꯔꯤꯕ꯫ ꯏꯟꯖꯥꯡ ꯆꯥꯛ ꯆꯥꯅꯕ ꯂꯥꯛꯄ ꯈꯨꯗꯤꯡꯒꯤ ꯚꯤꯗꯤꯑꯣ ꯂꯧꯔꯤ ꯍꯥꯏꯅ꯫ ꯃꯌꯥꯝ, ꯑꯩ ꯕꯤꯔꯌꯥꯅꯤ ꯉꯥꯏꯕꯗ ꯄꯨꯛ ꯊꯜꯂꯛꯇꯣꯔꯦ꯫ ꯀꯩ ꯍꯥꯏ, ꯃꯇꯟ ꯆꯥꯁꯤꯜꯂꯨꯕꯒꯤ, ꯃꯇꯟꯒ ꯆꯥꯛꯀ ꯆꯥꯕꯒꯤ꯫ ꯑꯩ ꯅꯨꯄꯥꯗꯤ ꯁꯥ ꯆꯥꯗꯦꯕꯀꯣ꯫ ꯑꯗꯣ ꯁꯅꯥꯒ ꯑꯩꯒ ꯆꯥꯃꯤꯟꯅꯔꯦ꯫ ꯑꯗꯩ ꯁꯅꯥꯒꯤ ꯅꯨꯗꯜꯁꯦ ꯃꯥ ꯃꯊꯟꯇ ꯆꯥꯖꯔꯅꯤ, ꯆꯤꯀꯟ ꯅꯨꯗꯜꯁ ꯀꯣ꯫ ꯑꯗꯣ ꯕꯤꯔꯌꯥꯅꯤ ꯉꯥꯏꯔꯤ꯫ ꯑꯩ ꯅꯨꯄꯥꯒꯤꯗꯤ ꯆꯣꯂꯦ ꯆꯥꯈ꯭ꯔꯦ꯫ ꯍꯧꯖꯤꯛ ꯕꯤꯔꯌꯥꯅꯤ, ꯁ꯭ꯔꯤꯝꯞ ꯕꯤꯔꯌꯥꯅꯤ ꯉꯥꯏꯔꯤꯅꯤꯀꯣ꯫ ꯑꯗꯣ ꯃꯥꯗꯤ ꯁꯥ ꯆꯥꯗꯕꯅꯤꯅ꯫ ꯑꯗꯣ ꯑꯩ ꯃꯕꯨꯛꯀ ꯊꯥꯡꯒꯠꯂꯛꯑꯦ ꯉꯥꯏꯔꯤꯉꯩꯗ꯫ ꯎꯠꯂꯛꯀꯦ ꯑꯗꯨ ꯃꯌꯥꯝ꯫ ꯃꯌꯥꯝ, ꯑꯩꯁꯦ ꯔꯦꯁꯇꯨꯔꯦꯟꯗꯒꯤ ꯆꯥꯅ ꯂꯣꯏꯅ ꯊꯣꯛꯂꯛꯑꯦꯀꯣ꯫ ꯑꯗꯣ ꯔꯦꯁꯇꯨꯔꯦꯟꯒꯤ ꯍꯦꯛ ꯑꯣꯄꯣꯖꯤꯠꯇ ꯇꯅꯤꯁꯀꯤ ꯗꯨꯀꯥꯟ ꯂꯩꯔꯝꯃꯦ꯫ ꯇꯅꯤꯁꯁꯦ ꯅꯧꯅ ꯍꯥꯡꯉꯦ ꯈꯪꯉꯦꯕ, ꯉꯁꯥꯏ ꯑꯦꯔꯤꯌꯥꯁꯤꯒꯗꯤ ꯅꯧꯅ ꯍꯥꯡꯕꯅꯦꯕꯀꯣ꯫ ꯑꯗꯣ ꯑꯩꯈꯣꯏꯅ ꯆꯥꯕ ꯔꯦꯁꯇꯨꯔꯦꯟꯁꯤꯒꯤ ꯍꯦꯛ ꯑꯣꯄꯣꯖꯤꯠꯇ ꯑꯣꯏꯔꯝꯒꯅꯤꯗꯤ ꯈꯪꯗꯕ꯫ ꯑꯗꯨꯅ ꯂꯩꯕ ꯂꯩꯗꯕ ꯑꯝꯇꯪꯗꯤ ꯆꯪꯉꯒ ꯌꯦꯡꯅꯤꯡꯕꯅꯤꯀꯣ꯫ ꯑꯗꯨꯅ ꯑꯩ ꯇꯅꯤꯁꯇ ꯆꯠꯂꯤ꯫ ꯑꯗꯣ ꯇꯅꯤꯁꯇ ꯆꯪꯉꯒꯁꯨ ꯃꯣꯏꯅ ꯀꯦꯃꯦꯔꯥ ꯀꯥꯞꯍꯟꯕ ꯌꯥꯔꯗꯤ ꯑꯗꯨꯝ ꯎꯠꯂꯛꯀꯦ꯫ ꯑꯗꯨꯝ ꯐꯪꯅꯁꯤꯀꯣ꯫ ꯃꯌꯥꯝ, ꯑꯩꯈꯣꯏꯅ ꯆꯥꯔꯨꯕ ꯔꯦꯁꯇꯨꯔꯦꯟꯗꯨꯅ ꯁꯤꯒ ꯂꯩꯔꯦ ꯍꯥꯏꯕꯀꯣ꯫ ꯑꯗꯨꯒ ꯇꯅꯤꯁꯅ ꯑꯣꯄꯣꯖꯤꯠꯇꯅꯤꯀꯣ꯫ ꯆꯪꯉꯒꯁꯨ ꯎꯠꯂꯛꯀꯦ꯫ ꯇꯅꯤꯁ ꯂꯩꯗꯣꯏꯔꯥ ꯂꯩꯔꯣꯏꯗꯣꯏꯔꯥ ꯈꯪꯗꯦ꯫ ꯇꯅꯤꯁ ꯌꯧꯔꯦ꯫ ꯃꯌꯥꯝ, ꯁꯅꯥꯃꯍꯤ ꯇꯅꯤꯁꯇꯒꯤꯁꯨ ꯊꯣꯛꯂꯛꯑꯦꯀꯣ꯫ ꯑꯗꯨꯝ ꯁꯅꯥ ꯃꯌꯥꯝꯗꯣ ꯎꯕꯗ ꯑꯦꯛꯁꯥꯏꯇꯦꯗ ꯑꯣꯏꯈꯤꯗꯅ ꯑꯩ ꯃꯅꯨꯡꯗ ꯚꯤꯗꯤꯑꯣ ꯅꯝꯕꯒꯁꯨ ꯑꯗꯨꯝ ꯀꯥꯎꯔꯛꯑꯦꯀꯣ꯫ ꯑꯦꯟ ꯑꯩꯅ ꯌꯦꯡꯕ ꯆꯠꯄꯁꯤꯗꯤ ꯑꯩ ꯈꯨꯗꯣꯞ ꯌꯦꯡꯕ ꯆꯠꯄꯅꯦꯕꯀꯣ, ꯈꯨꯗꯣꯞ ꯃꯆꯥ ꯃꯆꯥ ꯗꯦꯂꯤ ꯌꯨꯁꯀꯤ꯫ ꯑꯗꯣ ꯑꯩꯅ ꯑꯅꯤꯈꯛ ꯄꯥꯝꯃꯛꯏꯀꯣ, ꯑꯗꯣ ꯑꯩꯒꯤ ꯁꯥꯏꯖꯀꯤ ꯑꯃꯐꯥꯎ ꯂꯩꯍꯧꯗꯕꯀꯣ꯫ ꯑꯗꯣ ꯃꯣꯏꯅꯕꯨꯗꯤ ꯍꯥꯏ ꯑꯣꯔꯗꯔ ꯇꯧꯕ ꯌꯥꯒꯅꯤ ꯍꯥꯏꯅ꯫ ꯑꯗꯣ ꯑꯩ ꯑꯣꯔꯗꯔꯕꯨꯗꯤ ꯇꯧꯔꯝꯗ꯭ꯔꯦ, ꯕꯤꯀꯣꯖ ꯏꯟꯗꯤꯌꯥꯁꯨ ꯊꯣꯛꯀꯗꯕ ꯂꯩꯔꯕꯅꯤꯅ ꯑꯥꯗꯒꯤ ꯍꯦꯟꯅ ꯑꯣꯞꯁꯟ ꯌꯥꯝꯒꯅꯤ ꯍꯥꯏꯅ ꯑꯥꯗꯒꯤ ꯑꯣꯏꯅ ꯂꯧꯔꯅꯤ꯫ ꯑꯗꯣ ꯑꯩꯅ ꯀꯩ ꯍꯥꯏ, ꯌꯦꯡꯉꯛꯄ ꯄꯥꯝꯃꯛꯄꯗꯣ ꯂꯩꯔꯛꯇ꯭ꯔꯃꯤꯅ ꯑꯩ ꯅꯨꯄꯥꯁꯨ ꯍꯔꯥꯎ ꯍꯔꯥꯎ ꯊꯣꯛꯂꯛꯑꯦ, ꯃꯥ ꯄꯩꯁꯥ ꯇꯤꯡꯍꯧꯗ꯭ꯔꯦ꯫ ꯑꯗꯨꯅꯤ ꯃꯌꯥꯝ, ꯑꯃꯨꯛ ꯌꯨꯝ ꯌꯧꯔꯒ ꯐꯪꯅꯁꯤꯀꯣ꯫ ꯃꯌꯥꯝ, ꯑꯩꯈꯣꯏ ꯌꯨꯝ ꯌꯧꯔꯦꯀꯣ꯫ ꯒꯥꯔꯤ ꯊꯧꯖꯤꯜꯂꯤ ꯄꯥꯔꯀꯤꯡꯗ, ꯄꯥꯔꯀꯤꯡꯗ, ꯑꯩ ꯁꯣꯔꯤ, ꯒꯔꯥꯖꯇ ꯒꯥꯔꯤ ꯊꯧꯖꯤꯜꯂꯤ꯫ ꯃꯌꯥꯝ, ꯌꯨꯝ ꯆꯪꯉꯛꯑꯦꯀꯣ꯫ ꯕꯠ ꯌꯨꯝꯁꯦ ꯑꯌꯨꯛ ꯉꯟꯇꯥꯗ, ꯀꯩꯅꯣ, ꯉꯟꯅ ꯆꯠꯄꯅꯤꯅ ꯌꯨꯝꯁꯦ ꯂꯣꯏꯁꯤꯜꯂꯝꯗ꯭ꯔꯦꯀꯣ꯫ ꯑꯗꯨꯅ ꯌꯨꯝꯁꯨ ꯆꯥꯏꯕꯅ ꯂꯣꯏꯔꯦ꯫ ꯕꯠ ꯍꯧꯖꯤꯛ ꯉꯥꯛꯇꯪ ꯃꯄꯥꯟꯗ ꯅꯨꯡꯁꯥ ꯁꯥꯔꯤꯕꯅꯤꯅ, ꯀꯩꯅꯣ, ꯋꯥꯛ ꯑꯣꯏꯅ ꯆꯠꯂꯨꯒꯦꯀꯣ꯫ ꯕꯤꯀꯣꯖ ꯅꯨꯡꯁꯥꯁꯦ ꯏꯪꯊꯈ꯭ꯔꯒꯗꯤ, ꯃꯥꯅꯦ, ꯅꯨꯡꯁꯥꯁꯦ ꯆꯠꯈ꯭ꯔꯒꯗꯤ ꯏꯪꯕ ꯍꯦꯜꯂꯅꯤꯀꯣ꯫ ꯑꯗꯣ ꯍꯧꯖꯤꯛꯁꯨ ꯃꯄꯥꯟꯗꯕꯨꯗꯤ ꯈꯔ ꯏꯪꯉꯤ, ꯑꯗꯨꯁꯨ ꯅꯨꯡꯁꯥ ꯁꯥꯕꯅꯤꯅ ꯉꯥꯛꯇꯪ ꯋꯥꯛ ꯆꯠꯂꯨꯒꯦ꯫ ꯌꯨꯝ ꯑꯩꯁꯦ ꯉꯁꯥꯏ ꯔꯦꯁꯇꯨꯔꯦꯟꯠꯇꯨꯗꯒꯤ ꯄꯦꯁꯇ꯭ꯔꯤ ꯈꯔ ꯂꯧꯔꯛꯑꯦꯕꯀꯣ, ꯕ꯭ꯂꯦꯛ ꯐꯣꯔꯦꯁꯠꯀ, ꯑꯗꯨꯗꯒꯤꯗꯤ ꯋꯥꯏꯠ ꯐꯣꯔꯦꯁꯠ ꯍꯥꯏ, ꯑꯗꯩꯗꯤ ꯑꯃꯅ ꯄꯥꯏꯅꯦꯄꯜ ꯀꯣ, ꯄꯦꯁꯇ꯭ꯔꯤ ꯃꯔꯤꯈꯛ ꯂꯧꯔꯛꯑꯦ꯫ ꯑꯩ ꯏꯆꯥꯅꯨꯄꯥꯁꯦ ꯄꯦꯁꯇ꯭ꯔꯤ ꯌꯥꯝꯅ ꯄꯥꯝꯃꯦꯕꯀꯣ꯫ ꯑꯁꯤꯁꯤꯗꯤ ꯐ꯭ꯔꯤꯖꯇ ꯍꯥꯞꯆꯤꯜꯂꯝꯒꯦ꯫ ꯑꯗꯨ ꯂꯣꯏꯔꯒ ꯑꯗꯨꯝ ꯐꯤꯒ ꯍꯣꯡꯉꯨꯔꯦ, ꯑꯗꯨꯝ ꯋꯥꯛ ꯆꯠꯂꯨꯔꯒꯦꯀꯣ꯫ ꯐ꯭ꯔꯤꯖꯇ ꯍꯥꯞꯆꯤꯟꯒꯦ꯫ ꯑꯩꯒꯤ ꯐ꯭ꯔꯤꯖꯁꯤꯁꯨ꯫ ꯁꯤꯁꯤꯡꯁꯦ ꯍꯥꯟꯅ ꯍꯥꯞꯆꯤꯜꯂꯝꯃꯦ꯫ ꯃꯥꯅ ꯀꯣꯟꯅ, ꯍꯧꯖꯤꯛꯄꯨꯗꯤ ꯀꯩꯁꯨꯝ ꯆꯥꯅꯤꯡꯗ꯭ꯔꯦ, ꯃꯥꯁꯨ ꯐꯖꯅ ꯆꯥꯁꯤꯜꯂ ꯂꯥꯛꯑꯕꯅꯤꯅ ꯀꯣꯟꯅ ꯆꯥꯅꯤꯡꯉꯁꯨ ꯀꯣꯟꯅ ꯆꯥꯅꯕ꯫ ꯃꯌꯥꯝ, ꯑꯩꯒ ꯑꯩꯒꯤ ꯅꯨꯄꯥꯒ ꯋꯥꯛ ꯆꯠꯂꯤ꯫ ꯑꯩ ꯏꯆꯥꯅꯨꯄꯥ ꯈꯛꯇ ꯂꯥꯛꯑꯗꯤ ꯆꯠꯁꯦ ꯌꯥꯗꯦ, ꯌꯨꯝꯗ ꯂꯩꯍꯧꯔꯦ꯫ ꯃꯥ ꯉꯥꯛꯇꯪ ꯄꯣꯊꯥꯅꯤ ꯍꯥꯏꯅ꯫ ꯍꯣꯏ, ꯑꯌꯨꯛꯄꯨꯗꯤ ꯉꯟꯅ ꯍꯧꯒꯠꯂꯦꯀꯣ, ꯉꯔꯥꯡꯁꯨ ꯊꯦꯡꯅ ꯇꯨꯝꯃꯦ ꯃꯥ꯫ ꯉꯔꯥꯡꯁꯨ ꯃꯥꯒꯤ ꯀꯩꯅꯣ ꯂꯩꯕ, ꯃꯦꯊꯁꯀꯤ ꯀ꯭ꯂꯥꯁ ꯀꯣ, ꯅꯨꯡꯗꯥꯡ ꯀꯩꯅꯣ ꯑꯣꯜꯃꯣꯁ ꯄꯨꯡ 9ꯐꯥꯎ ꯂꯩ ꯍꯥꯏꯕꯀꯣ꯫ ꯑꯗꯨꯒ ꯌꯨꯝꯗ ꯍꯜꯂꯛꯑꯒ ꯆꯥꯛꯆꯥ ꯈꯣꯠꯆꯥꯅ ꯇꯧꯔꯒ ꯇꯨꯝꯕꯗꯨꯁꯨ ꯃꯥ ꯊꯦꯡꯈ꯭ꯔꯦꯕꯀꯣ꯫ ꯑꯗꯨꯒ ꯉꯁꯤ ꯑꯃꯨꯛ ꯑꯌꯨꯛ ꯉꯟꯇꯥꯗ ꯍꯧꯒꯠꯂꯒ ꯆꯠꯂꯨꯕꯅꯤꯅ ꯃꯥꯁꯨ ꯋꯥꯔꯦ꯫ ꯑꯗꯨꯅ ꯃꯥ ꯆꯠꯂꯔꯣꯏ ꯍꯥꯏꯅ ꯂꯩꯍꯧꯔꯦ, ꯌꯨꯝꯗ ꯄꯣꯊꯥꯍꯧꯔꯤ꯫ ꯑꯩꯒ ꯑꯩ ꯅꯨꯄꯥꯒ ꯖꯁ ꯑꯩꯈꯣꯏ ꯁ꯭ꯋꯥꯏꯒꯤ ꯄꯥꯔꯛꯁꯤꯒ ꯉꯥꯛꯇꯪ ꯋꯥꯛ ꯆꯠꯂꯨꯔꯒ, ꯑꯗꯩ ꯍꯜꯂꯛꯑꯒ ꯃꯨꯚꯤꯔ ꯀꯩꯅꯣꯝ ꯌꯦꯡꯒꯦ꯫ ꯑꯩꯁꯨ ꯋꯥꯔꯦ, ꯄꯣꯊꯥꯅꯤꯡꯉꯤ꯫ ꯁꯦꯇꯔꯗꯦ ꯅꯨꯃꯤꯠꯁꯦ ꯑꯅꯝꯕꯅꯗꯤ ꯌꯨꯝꯗ ꯑꯗꯨꯝ ꯂꯩꯅꯤꯡꯉꯤ, ꯊꯑꯣꯏꯅ ꯊꯣꯛꯅꯤꯡꯗꯦ, ꯑꯗꯨꯝ ꯄꯣꯊꯥꯔꯒ꯫ ꯑꯗꯣ ꯉꯁꯤꯗꯤ ꯉꯟꯅ ꯍꯧꯒꯠꯂꯒ ꯆꯠꯂꯦ꯫ ꯑꯗꯨꯅꯤ ꯃꯌꯥꯝ, ꯍꯧꯖꯤꯛ ꯑꯩ ꯑꯗꯨꯝ ꯋꯥꯛ ꯆꯠꯂꯤꯁꯤꯅꯤ꯫ ꯍꯣꯔꯦꯟ ꯌꯨꯝꯗ ꯍꯜꯂꯛꯑꯒ ꯑꯃꯨꯛ ꯊꯦꯡꯅꯔꯁꯤꯀꯣ ꯃꯌꯥꯝ꯫ ꯂꯝꯕꯤꯗ ꯀꯩꯁꯨꯝ ꯐꯖꯕ, ꯀꯩꯁꯨꯝ ꯌꯦꯡꯅꯤꯡꯕ ꯄꯣꯠ ꯎꯔꯗꯤ ꯑꯗꯨꯝ ꯃꯌꯥꯝꯗꯁꯨ ꯎꯠꯂꯛꯀꯦ꯫ ꯃꯌꯥꯝ, ꯁꯤꯒꯤ ꯕꯤꯜꯗꯤꯡ ꯃꯌꯥꯝ ꯎꯔꯤꯕ, ꯌꯨꯝ ꯑꯅꯧꯕ ꯃꯌꯥꯝ ꯎꯔꯤꯁꯦ, ꯑꯁꯤꯁꯤꯡꯁꯦ ꯑꯩꯈꯣꯏꯅ ꯂꯥꯛꯄ ꯃꯇꯝꯗ ꯆꯍꯤ 5-6 ꯃꯃꯥꯡꯗ ꯄꯨꯔꯥ ꯁꯤꯁꯦ ꯀꯩꯅꯣꯗ ꯂꯩꯔꯝꯃꯤꯅꯤ, ꯄꯥꯠ ꯑꯗꯨꯃꯥꯏꯅ ꯂꯩꯔꯝꯃꯤꯅꯤ꯫ ꯆꯍꯤ 5-6 ꯃꯅꯨꯡꯁꯤꯒꯤꯁꯤꯒ ꯌꯨꯝ ꯁꯥꯗꯅ ꯀꯟꯁꯇ꯭ꯔꯛꯁꯟ ꯑꯅꯧꯕ ꯃꯌꯥꯝꯅꯤ ꯁꯤꯒ ꯁꯥꯔꯤꯁꯦ꯫ ꯁꯤꯁꯤꯡꯁꯦ ꯄꯨꯔꯥ ꯁ꯭ꯋꯥꯏꯁꯤꯅ ꯑꯗꯨꯝ ꯐꯤꯜ ꯑꯣꯏꯔꯒꯀꯣ, ꯈꯤꯇꯪ ꯃꯅꯨꯡ ꯆꯪꯁꯤꯟꯈ꯭ꯔꯒꯅ ꯄꯥꯠꯅꯦꯕ ꯂꯩꯔꯝꯃꯤꯁꯤꯡꯁꯦ꯫ ꯍꯧꯖꯤꯛꯇꯤ ꯌꯨꯝꯒꯤ ꯌꯨꯝ ꯉꯥꯛꯇ ꯉꯥꯏꯈꯔꯦ꯫ ꯑꯗꯨ ꯍꯥꯏꯔꯒ ꯁ꯭ꯋꯥꯏꯒꯤ ꯌꯨꯝ ꯃꯌꯥꯝꯁꯦ ꯑꯅꯝꯕꯅ ꯏꯟꯗꯤꯌꯟꯁꯤꯡꯅꯤꯀꯣ꯫ ꯑꯗꯨꯝ ITꯗ ꯁꯨꯕ ꯃꯌꯥꯝ, ꯏꯟꯗꯤꯌꯟ ꯃꯌꯥꯝ ꯁꯤꯒꯩꯁꯤꯒ ꯂꯩꯌꯦ꯫ ꯑꯩꯒꯁꯨ ꯈꯪꯅꯕ ꯃꯌꯥꯝ ꯌꯥꯎꯋꯤ ꯁꯤꯒꯩꯁꯤꯒ ꯂꯩꯕ꯫ ꯃꯌꯥꯝ ꯑꯩ ꯁ꯭ꯋꯤꯡ ꯇꯧꯔꯦ, ꯀꯨꯏꯔ ꯃꯇꯨꯡꯗ ꯁ꯭ꯋꯤꯡ ꯇꯧꯔꯤꯅꯦ꯫ ꯃꯌꯥꯝꯁꯦ ꯑꯩꯈꯣꯏ ꯌꯨꯝ ꯃꯅꯥꯛꯀꯤ ꯄꯥꯔꯛꯇꯨꯅꯦꯕꯀꯣ꯫ ꯁꯤꯒꯩꯁꯤꯒ ꯕꯥꯁꯀꯦꯠꯕꯣꯜ ꯁꯥꯟꯅꯐꯝꯒꯤꯁꯨ ꯁꯣꯝꯗ ꯂꯩꯔꯦ, ꯑꯗꯨꯗꯒꯤ ꯁꯤꯒ ꯁ꯭ꯀꯦꯇꯤꯡ ꯇꯧꯕꯒꯤꯁꯨꯀꯣ꯫ ꯑꯗꯣ ꯏꯆꯥ ꯅꯨꯄꯥ ꯑꯗꯨꯝ ꯃꯃꯥꯟꯅꯕꯁꯤꯡꯒ ꯁꯝꯃꯔꯗ ꯑꯗꯨꯝ ꯂꯥꯛꯏꯀꯣ ꯁ꯭ꯀꯦꯇꯤꯡ ꯁꯥꯟꯅꯕꯒꯤ ꯁꯤꯒꯩꯁꯤꯒ꯫ ꯍꯧꯖꯤꯛꯇꯤ ꯌꯥꯝꯅ ꯑꯉꯥꯡꯁꯤꯡꯗꯤ ꯂꯩꯇ꯭ꯔꯦ, ꯕꯤꯀꯣꯁ ꯏꯪꯕꯅꯤꯅꯀꯣ꯫ ꯅꯣꯔꯃꯦꯂꯤ ꯁꯝꯃꯔꯗꯗꯤ ꯑꯉꯥꯡꯁꯤꯡꯅ ꯄꯨꯔꯥ ꯄꯤꯛ ꯊꯜꯂꯤ ꯁꯤꯒꯩꯁꯤꯒ ꯁ꯭ꯀꯦꯠꯕꯣꯔꯗ ꯃꯌꯥꯝꯒ꯫ ꯃꯌꯥꯝ ꯑꯩꯈꯣꯏ ꯀꯩ ꯍꯥꯏ, ꯋꯥꯛꯇꯒꯤ ꯍꯜꯂꯛꯇꯅ ꯐꯤꯒꯁꯨ ꯆꯦꯟꯖ ꯇꯧꯔꯦꯀꯣ꯫ ꯑꯗꯣ ꯃꯌꯥꯝ ꯁꯥꯊꯤꯅ ꯋꯥꯔꯦ ꯉꯁꯤꯗꯤ꯫ ꯍꯧꯖꯤꯛ ꯃꯨꯚꯤ ꯑꯃ ꯌꯦꯡꯉꯒꯀꯣ ꯑꯗꯨꯝ ꯄꯣꯊꯥꯔꯅꯤ꯫ ꯑꯗꯨꯝ ꯕꯤꯀꯣꯁ ꯉꯁꯤ ꯑꯌꯨꯛꯇ ꯄꯨꯡ 5, 5:30ꯒꯤ ꯃꯅꯨꯡꯗ ꯍꯧꯒꯠꯂꯒ, ꯑꯗꯨꯗꯒꯤꯗꯤ ꯂꯨꯖꯗꯅ ꯂꯥꯏ ꯈꯨꯔꯝꯕ ꯂꯣꯏꯔꯒ ꯕ꯭ꯔꯦꯛꯐꯥꯁ ꯁꯦꯝꯃꯦ꯫ ꯕ꯭ꯔꯦꯛꯐꯥꯁ ꯆꯥꯕ ꯂꯣꯏꯔꯒ ꯆꯠꯂꯤꯅꯤꯀꯣ꯫ ꯑꯗꯣ ꯆꯠꯂꯦ, ꯑꯗꯨꯒꯩꯗꯤ ꯁꯅꯥꯒꯤ ꯇꯦꯁ ꯀꯩꯀꯥꯗꯣ ꯂꯣꯏꯔꯒ ꯄꯨꯡ 1:30ꯒꯤ ꯑꯗꯨꯋꯥꯏꯗꯒ ꯂꯣꯏꯀꯣ꯫ ꯑꯗꯩꯗꯤ ꯌꯨꯝꯗ ꯍꯜꯂꯛꯑꯒ ꯆꯥꯛ ꯊꯣꯡꯉꯒ ꯆꯥꯒꯗꯕꯗꯨꯁꯨ ꯌꯥꯝ ꯊꯦꯡꯒꯗꯕꯗꯣꯀꯣ꯫ ꯑꯗꯨꯅ ꯑꯗꯨꯝ ꯃꯄꯥꯟꯗꯒꯤ ꯂꯟꯆ ꯇꯧꯔꯛꯑꯦ꯫ ꯑꯗꯣ ꯂꯟꯆ ꯇꯧꯔꯛꯄ ꯂꯣꯏꯔꯒ ꯉꯥꯏꯍꯥꯛꯃꯨꯛ ꯇꯅꯤꯁꯇꯁꯨ ꯆꯪꯉꯨꯔꯦꯀꯣ꯫ ꯑꯗꯣ ꯑꯩꯅ ꯑꯄꯥꯝꯕ ꯈꯨꯗꯣꯞ ꯑꯅꯤꯈꯛꯇꯪ ꯌꯥꯎꯏꯀꯣ꯫ ꯑꯩꯁꯦ ꯌꯥꯝꯅ ꯑꯆꯧꯕ ꯈꯨꯗꯣꯞ ꯁꯤꯗꯦꯕꯀꯣ, ꯄꯥꯝꯁꯨ ꯄꯥꯝꯗꯦ꯫ ꯑꯗꯨꯝ ꯗꯦꯂꯤ ꯋꯦꯌꯔ ꯃꯆꯥ ꯃꯆꯥ ꯈꯨꯗꯣꯞꯇꯣ ꯑꯩ ꯄꯥꯝꯃꯦꯕ ꯌꯥꯝꯅ꯫ ꯑꯗꯣ ꯑꯩꯅ ꯄꯥꯝꯕ ꯑꯅꯤꯈꯛ ꯂꯩꯍꯧꯋꯤ, ꯑꯗꯣ ꯑꯩꯒꯤ ꯁꯥꯏꯖꯇ ꯂꯩꯍꯧꯗꯕ꯫ ꯑꯗꯣ ꯑꯩꯅ ꯑꯦꯛꯆꯨꯋꯦꯂꯤ ꯃꯣꯏꯅ ꯑꯗꯨꯝ ꯄꯥꯍꯟꯕꯕꯨꯗꯤ ꯌꯥꯏꯌꯦꯕꯀꯣ, ꯑꯩꯒꯤ ꯁꯥꯏꯖꯇ ꯁꯦꯝꯗꯣꯛꯄꯗꯣ꯫ ꯐꯨꯗꯣꯛꯑꯒꯅ ꯑꯃꯨꯛ ꯀꯩꯅꯣ ꯇꯧꯗꯣꯏꯕ, ꯁꯅꯥꯗꯣ ꯄꯤꯛꯄꯅꯤꯅ ꯐꯨꯗꯣꯛꯑꯒ ꯑꯃꯨꯛ ꯍꯦꯟꯅ ꯄꯥꯈꯤꯒꯗꯕꯗꯣꯀꯣ꯫ ꯑꯗꯨꯗꯨꯅ ꯑꯩꯅ ꯑꯗꯨꯝ ꯀꯩꯅꯣ ꯇꯧꯔ ꯂꯧꯔꯛꯇ꯭ꯔꯦꯕꯀꯣ꯫ ꯑꯗꯨꯒꯤꯗꯤ ꯃꯣꯏꯅ ꯑꯣꯔꯗꯔ ꯇꯧꯕꯁꯨ ꯌꯥꯅꯤꯅ ꯍꯥꯏꯕ꯫ ꯑꯣꯔꯗꯔꯁꯨ ꯇꯧꯗ꯭ꯔꯦ, ꯕꯤꯀꯣꯖ ꯏꯟꯗꯤꯌꯥꯁꯨ ꯆꯠꯀꯗꯕ ꯂꯩꯕꯅꯤꯅꯀꯣ꯫ ꯑꯩꯅ ꯀꯦꯔꯦꯠ ꯂꯦꯟꯗꯒꯤ ꯈꯨꯗꯣꯞ ꯈꯔ ꯄꯥꯝꯕ ꯂꯩꯌꯦꯕꯀꯣ꯫ ꯑꯗꯨꯅ ꯈꯜꯂꯤ ꯀꯦꯔꯦꯠ ꯂꯦꯟꯗꯒꯤꯁꯨ ꯂꯧꯕ ꯌꯥꯏ ꯍꯌꯦꯡ ꯏꯟꯗꯤꯌꯥ ꯆꯠꯂꯒ꯫ ꯒꯨꯋꯥꯍꯥꯇꯤꯗ ꯂꯩ, ꯑꯩꯈꯣꯏ ꯁꯤꯜꯆꯔꯗꯗꯤ ꯀꯦꯔꯦꯠ ꯂꯦꯟꯁꯦ ꯂꯩꯇꯕ ꯃꯥꯜꯂꯤ꯫ ꯑꯗꯨꯅꯤ ꯃꯌꯥꯝ꯫ ꯑꯗꯣ ꯃꯌꯥꯝ, ꯑꯩꯒꯤ ꯚꯤꯗꯤꯑꯣꯁꯦ ꯁꯤꯒ ꯑꯗꯨꯝ ꯂꯣꯏꯁꯤꯜꯂꯒꯦ꯫ ꯑꯗꯨꯒ ꯑꯩꯒꯤ ꯚꯤꯗꯤꯑꯣꯁꯦ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯦꯟ ꯀꯣꯃꯦꯟꯁꯨ ꯇꯧꯕꯤꯔꯛꯎ꯫ ꯑꯦꯟ ꯃꯌꯥꯝꯅ ꯀꯃꯥꯏ ꯀꯃꯥꯏꯅ ꯇꯧꯕ ꯚꯤꯗꯤꯑꯣ ꯌꯦꯡꯅꯤꯡꯕ ꯄꯥꯝꯃꯤ, ꯑꯗꯨꯁꯨ ꯑꯗꯨꯝ ꯃꯌꯥꯝꯅ ꯀꯣꯃꯦꯟꯗꯁꯨ ꯑꯗꯨꯝ ꯍꯥꯏꯕꯤꯔꯛꯎꯀꯣ꯫ ꯑꯩꯅ ꯉꯝꯕ ꯉꯝꯕ ꯃꯇꯝꯗ ꯑꯗꯨꯝ ꯍꯥꯞꯆꯔꯛꯀꯦ ꯚꯤꯗꯤꯑꯣ, ꯃꯌꯥꯝꯅ ꯌꯦꯡꯅꯤꯡꯒꯗꯕ ꯚꯤꯗꯤꯑꯣ ꯃꯌꯥꯝꯗꯣ꯫ ꯑꯗꯨꯅꯤ ꯃꯌꯥꯝ꯫ ꯑꯗꯨ ꯍꯥꯏꯔꯒ ꯑꯩ ꯉꯁꯤꯒꯤ ꯚꯤꯗꯤꯑꯣꯁꯦ ꯁꯤꯒ ꯂꯣꯏꯁꯤꯜꯂꯒꯦ꯫ Bye everybody.